ꯂꯝꯗꯝ ꯑꯁꯤꯒꯤ ꯌꯦꯜꯍꯧ ꯐꯨꯔꯨꯞꯁꯤꯡ ꯅꯤꯡꯊꯤꯅ ꯀꯨꯞꯅ ꯌꯦꯡꯁꯤꯟꯍꯧꯗ꯭ꯔꯕꯗꯤ ꯃꯃꯥꯡ ꯆꯍꯤ ꯏꯪ ꯁꯣꯛ 2023ꯒꯤ ꯃꯦꯒꯤ 3ꯗ ꯊꯣꯛꯈꯤꯕ ꯊꯧꯗꯣꯛ ꯑꯗꯨꯗꯒꯤ ꯍꯦꯟꯅ ꯑꯀꯟꯕ ꯊꯣꯛꯂꯛꯄ ꯌꯥꯏ ꯍꯥꯏꯔꯤ꯫ ꯄꯥꯎ ꯑꯁꯤꯅ ꯃꯈꯥ ꯇꯥꯔꯗꯨꯅ ꯍꯥꯏ, ꯊꯥꯏꯅꯒꯤ ꯑꯍꯜꯁꯤꯡꯅ ꯍꯥꯏꯅꯕ ꯈꯨꯔꯛꯀꯤ ꯏꯅ ꯂꯥꯏ ꯁꯥꯕ, ꯈꯨꯖꯤꯟꯗ ꯇꯨꯝ ꯆꯪꯕ, ꯀꯥꯡꯈꯗ ꯂꯤꯟ ꯆꯤꯡꯕ ꯍꯥꯏꯅꯕ ꯑꯗꯨꯒꯨꯝꯅ ꯏꯔꯝꯗꯝ ꯑꯁꯤꯒꯤ ꯌꯦꯜꯍꯧ ꯐꯨꯔꯨꯞ ꯑꯁꯤ ꯀꯨꯞꯅ ꯌꯦꯡꯁꯤꯟꯕꯒꯤ ꯌꯥꯝꯅꯃꯛ ꯇꯉꯥꯏ ꯐꯗꯕ ꯂꯩ ꯍꯥꯏꯅ ꯌꯦꯜꯍꯧ ꯐꯨꯔꯨꯞꯀꯤ ꯄ꯭ꯔꯁꯤꯗꯦꯟꯠ ꯑꯆꯨꯡ ꯄꯥꯎꯃꯩꯅ ꯍꯥꯏꯔꯛꯂꯤ꯫ Indigenous Peoples and AI: Defending Rights, Shaping Future ꯍꯥꯏꯕ ꯊꯤꯝꯗ ꯉꯁꯤ ꯃꯥꯂꯦꯝ ꯁꯤꯟꯕ ꯊꯨꯡꯅ International Day of the World Indigenous Peoplesꯀꯤ ꯊꯧꯔꯝ ꯄꯥꯛ ꯁꯟꯅ ꯄꯥꯡꯊꯣꯛꯅꯔꯤ꯫ ꯌꯦꯜꯍꯧ ꯐꯨꯔꯨꯞꯅꯁꯨ ꯁꯤꯟꯗꯨꯅ ꯅꯨꯃꯤꯠ ꯑꯁꯤꯒꯤ ꯊꯧꯔꯝ ꯏꯝꯐꯥꯜꯒꯤ ꯄꯦꯂꯦꯁ ꯀꯝꯄꯥꯎꯟꯗ ꯂꯩꯕ Manipur State Film Development Society, MSFDSꯀꯤ ꯑꯣꯗꯤꯇꯣꯔꯤꯌꯝꯗ ꯄꯥꯡꯊꯣꯛꯈ꯭ꯔꯦ꯫ Unity through Cultural Conference and Shared Progress ꯍꯥꯏꯕ ꯋꯥꯈꯜꯂꯣꯟꯗ ꯌꯦꯜꯍꯧ ꯐꯨꯔꯨꯞꯅ ꯁꯤꯟꯗꯨꯅ ꯆꯠꯊꯈꯤꯕ ꯊꯧꯔꯝ ꯑꯗꯨꯗ ꯑꯆꯨꯡ ꯄꯥꯎꯃꯩꯅ ꯃꯈꯥ ꯇꯥꯔꯗꯨꯅ ꯍꯥꯏ, ꯂꯝꯗꯝ ꯑꯁꯤꯒꯤ ꯑꯁꯨꯛ ꯅꯨꯡꯁꯤ ꯆꯥꯟꯅꯅ ꯂꯩꯔꯛꯈꯤꯕ ꯌꯦꯜꯍꯧ ꯐꯨꯔꯨꯞꯁꯤꯡꯒꯤ ꯃꯔꯛꯇ ꯀꯅꯥꯒꯨꯝꯕ ꯁꯤꯡꯆꯦꯞ ꯊꯥꯔꯛꯄꯗꯒꯤ ꯑꯁꯣꯏꯕ ꯈꯔ ꯂꯩꯈ꯭ꯔꯕꯁꯨ, ꯍꯧꯖꯤꯛꯇꯤ ꯌꯦꯜꯍꯧ ꯐꯨꯔꯨꯞꯁꯤꯡ ꯑꯁꯤ ꯑꯃꯠꯇ ꯑꯣꯏꯅ ꯄꯨꯟꯁꯤꯟꯗꯨꯅ ꯅꯨꯡꯁꯤ ꯆꯥꯟꯅꯕ ꯑꯃꯗꯤ ꯍꯦꯟꯅ ꯃꯄꯥꯡꯒꯜ ꯀꯟꯕ ꯂꯝꯗꯝ ꯑꯃ ꯄꯨꯔꯛꯅꯕ ꯍꯣꯠꯅꯕꯒꯤ ꯌꯥꯝꯅꯃꯛ ꯇꯉꯥꯏ ꯐꯗꯕ ꯂꯩ ꯍꯥꯏꯈꯤ꯫ ꯁ꯭ꯇꯦꯠ ꯑꯁꯤꯗ ꯄꯨꯟꯅ ꯈꯨꯟꯗꯥꯃꯤꯟꯅꯔꯤꯕ ꯇꯣꯉꯥꯟ ꯇꯣꯉꯥꯟꯕ ꯐꯨꯔꯨꯞꯀꯤ ꯃꯤꯑꯣꯏ ꯀꯌꯥꯅ ꯁꯔꯨꯛ ꯌꯥꯈꯤꯕ ꯊꯧꯔꯝ ꯑꯗꯨꯒꯤ ꯃꯅꯨꯡ ꯆꯟꯅ ꯌꯦꯜꯍꯧ ꯐꯨꯔꯨꯞꯅ ꯄꯕ꯭ꯂꯤꯁ ꯇꯧꯕ ꯌꯦꯜꯍꯧ ꯚꯣꯏꯁ ꯍꯥꯏꯅ ꯃꯤꯡꯊꯣꯟꯕ ꯅ꯭ꯌꯨꯁꯂꯦꯇꯔ ꯑꯃꯁꯨ ꯐꯣꯡꯈꯤꯕꯒ ꯂꯣꯏꯅꯅ ꯂꯝꯗꯝ ꯑꯁꯤꯒꯤ ꯃꯁꯛ ꯅꯥꯏꯔꯕ ꯃꯤꯑꯣꯏ ꯑꯃꯗꯤ ꯀꯝꯃꯨꯅꯤꯇꯤꯒꯤ ꯃꯀꯣꯛ ꯊꯣꯡꯕꯁꯤꯡꯕꯨꯁꯨ ꯇꯔꯥꯝꯅ ꯑꯣꯛꯈꯤ꯫ ꯊꯧꯔꯝ ꯑꯗꯨꯗ ꯇꯣꯉꯥꯟ ꯇꯣꯉꯥꯟꯕ ꯐꯨꯔꯨꯞꯀꯤ ꯑꯣꯏꯕ ꯅꯥꯠꯀꯤ ꯖꯒꯣꯏ ꯏꯁꯩꯁꯨ ꯀꯌꯥ ꯎꯠꯈꯤ ꯍꯥꯏꯔꯤ꯫ ꯗꯥꯏꯁꯄꯣꯔꯥꯅ ꯂꯝꯗꯝ ꯑꯁꯤꯒꯤ ꯅꯍꯥꯁꯤꯡꯕꯨ ꯊꯕꯛ ꯄꯤꯅꯕ ꯌꯥꯝꯅ ꯀꯟꯅ ꯍꯣꯠꯅꯖꯔꯤ ꯑꯃꯁꯨꯡ ꯑꯩꯈꯣꯏꯒꯤ ꯏꯀꯣꯅꯣꯃꯤꯗꯁꯨ ꯗꯤꯕꯂꯞꯃꯦꯟ ꯂꯩꯅꯕꯒꯤꯗꯃꯛꯇ ꯗꯥꯏꯁꯄꯣꯔꯥꯒꯤ ꯁꯄꯣꯔꯠ ꯌꯥꯝꯅ ꯑꯩꯈꯣꯏꯒꯤ ꯑꯋꯥꯡ ꯃꯧꯔꯨꯅ ꯁꯨꯛꯄ ꯃꯣꯛꯊꯩ ꯃꯧꯅꯒ ꯂꯤꯡꯕ ꯂꯥꯏ꯫ ꯃꯔꯛꯇꯒꯤ ꯁꯤꯟꯊꯔꯛ ꯂꯣꯏꯖꯤꯡꯅꯒ ꯂꯣꯌꯥꯅꯒ ꯁꯟꯕ ꯂꯥꯏ꯫ ꯅꯁꯥ ꯂꯧꯅ ꯑꯩꯈꯣꯏꯒꯤ ꯃꯥꯔꯖꯤꯡ ꯃꯌꯥꯏꯂꯝꯕꯝ, ꯃꯈꯥ ꯆꯠꯊꯕ ꯑꯣꯏꯅ ꯁꯥꯔꯣꯏ ꯍꯣꯡꯐꯣꯅꯤ ꯌꯥꯗꯦꯅꯤꯗ ꯃꯥꯊꯣꯏ ꯃꯥ ꯌꯥꯈꯝ ꯑꯣꯏꯗꯤ ꯅꯠꯇ꯫ ꯀꯝꯃ꯭ꯌꯨꯅꯤꯇꯤ ꯈꯨꯗꯤꯡꯃꯛꯇꯒꯤ ꯑꯩꯈꯣꯏꯒꯤ ꯌꯦꯜꯍꯧꯃꯤ ꯐꯨꯔꯨꯞꯅ ꯄꯥꯡꯊꯣꯛꯆꯔꯤꯕ ꯏꯟꯗꯤꯖꯤꯅꯁ ꯗꯦ ꯐꯪꯁꯟ ꯑꯁꯤꯕꯨ ꯌꯥꯎꯕꯤꯒꯅꯤ ꯍꯥꯏꯅ ꯂꯦꯡꯕꯤꯔꯛꯂꯤꯕ ꯄꯨꯝꯅꯃꯛꯄꯨ ꯈꯨꯔꯨꯝꯖꯔꯤ, ꯏꯀꯥꯏ ꯈꯨꯝꯅꯖꯔꯤ꯫ Good morning all. ꯀꯧꯁꯤꯟꯖꯒꯦ꯫ Thank you. On the theme, once again, we at the Yelhaomi of Yelhaomi Furup is a child of our own times, that is, integrated collective whose ideas are rooted in pluralism, intercultural dependence, coexistence, and growth. With social cultural field visits ꯀꯌꯥ ꯄꯥꯡꯊꯣꯛꯆꯈ꯭ꯔꯦ꯫ ꯑꯃꯔꯣꯝꯗ ꯀꯦꯔꯤꯌꯔ ꯀꯥꯎꯟꯁꯦꯂꯤꯡ ꯑꯃꯗꯤ ꯑꯩꯈꯣꯏꯒꯤ ꯗꯨꯕꯥꯏꯗ ꯑꯃꯁꯨꯡ ꯀꯣꯔꯤꯌꯥꯗ ꯌꯥꯝꯅ ꯑꯩꯈꯣꯏꯒꯤ ꯄ꯭ꯔꯦꯁꯇꯤꯖꯤꯌꯁ ꯋꯥꯔꯜ ꯀ꯭ꯂꯥꯁꯀꯤ ꯑꯩꯈꯣꯏꯒꯤ ꯏꯟꯁꯇꯤꯇ꯭ꯌꯨꯁꯟ ꯃꯌꯥꯝ ꯑꯃꯗ ꯑꯩꯈꯣꯏꯒꯤ ꯂꯥꯏꯔꯤꯛ ꯇꯝꯅꯤꯡꯕ, ꯊꯕꯛ ꯇꯧꯅꯤꯡꯕ ꯃꯌꯥꯝ ꯑꯃꯒꯤ ꯑꯩꯈꯣꯏꯒꯤ ꯋꯥꯔꯛꯁꯣꯞ ꯄꯥꯡꯊꯣꯛꯆꯔꯕ ꯃꯇꯨꯡꯗ, ꯗꯥꯏꯁꯄꯣꯔꯥꯅ ꯂꯝꯗꯝ ꯑꯁꯤꯒꯤ ꯅꯍꯥꯁꯤꯡꯕꯨ ꯊꯕꯛ ꯄꯤꯅꯕ ꯌꯥꯝꯅ ꯀꯟꯅ ꯍꯣꯠꯅꯖꯔꯤ ꯑꯃꯁꯨꯡ ꯑꯩꯈꯣꯏꯒꯤ ꯏꯀꯣꯅꯣꯃꯤꯗꯁꯨ ꯗꯤꯕꯂꯞꯃꯦꯟ ꯂꯩꯅꯕꯒꯤꯗꯃꯛꯇ ꯗꯥꯏꯁꯄꯣꯔꯥꯒꯤ ꯁꯄꯣꯔꯠ ꯌꯥꯝꯅ ꯑꯩꯈꯣꯏꯒꯤ